ꯑꯩꯈꯣꯏꯅ ꯅꯣꯡꯃꯒꯤ ꯄꯨꯟꯁꯤꯗ ꯇꯧꯕ ꯊꯕꯛꯁꯤꯡꯒꯤ ꯃꯅꯨꯡꯗ ꯑꯁꯣꯏꯕ ꯈꯔ, ꯑꯌꯥꯝꯕ ꯊꯕꯛꯁꯤꯡꯁꯦ ꯑꯩꯈꯣꯏ ꯑꯆꯨꯝꯕ ꯑꯔꯥꯟꯕ ꯈꯪꯗꯅ ꯃꯌꯥꯝ ꯇꯧꯅꯔꯤ ꯍꯥꯏꯗꯨꯅ ꯇꯧꯏ꯫ ꯑꯗꯨ ꯑꯣꯏꯔꯕꯗꯤ ꯑꯁꯣꯏꯕꯁꯤꯡ ꯑꯗꯣ ꯀꯔꯤ ꯀꯔꯤꯅꯣ ꯌꯦꯡꯉꯁꯤ꯫ ꯅꯝꯕꯔ 1, ꯇꯨꯠꯄꯦꯁ꯫ ꯑꯩꯈꯣꯏ ꯈꯨꯗꯤꯡꯃꯛ ꯇꯨꯝꯕ ꯍꯧꯒꯠꯂꯛꯄꯒ ꯅꯨꯡꯇꯤꯒꯤ ꯑꯩꯈꯣꯏꯒꯤ ꯃꯌꯥ ꯑꯁꯤꯕꯨ ꯕ꯭ꯔꯁ ꯇꯧꯊꯣꯛꯏ, ꯃꯔꯝꯗꯤ ꯃꯁꯤ ꯇꯧꯗ꯭ꯔꯕꯗꯤ ꯑꯩꯈꯣꯏꯒꯤ ꯍꯛꯆꯥꯡꯗ ꯅꯨꯡꯉꯥꯏꯇꯕ, ꯍꯩꯅꯗꯕ ꯐꯥꯎꯏ꯫ ꯑꯗꯨꯕꯨ ꯃꯁꯤꯒꯤ ꯃꯔꯛ ꯃꯔꯛꯇ ꯀꯥꯟꯅꯗꯕ ꯑꯃꯥꯡꯕ ꯂꯥꯛꯏ ꯍꯥꯏꯕꯁꯤ ꯅꯈꯣꯏ ꯈꯪꯕ꯭ꯔꯥ? ꯑꯩꯈꯣꯏꯅ ꯀꯔꯤꯒꯨꯝꯕ ꯑꯩꯈꯣꯏꯒꯤ ꯃꯌꯥꯗ ꯕ꯭ꯔꯁ ꯇꯧꯕꯗ ꯇꯨꯠꯄꯦꯁ ꯌꯥꯝꯅ ꯍꯥꯞꯂꯕꯗꯤ ꯃꯁꯤꯅ ꯑꯩꯈꯣꯏꯒꯤ ꯍꯛꯆꯥꯡꯕꯨ ꯁꯣꯛꯍꯜꯂꯤ꯫ ꯄ꯭ꯔꯤꯊꯤꯕꯤꯒꯤ ꯗꯣꯛꯇꯔꯁꯤꯡꯒꯤ ꯃꯣꯠ ꯃꯇꯨꯡ ꯏꯟꯅ, ꯃꯣꯇꯣꯔ ꯃꯔꯨꯃꯨꯛꯇꯪ ꯂꯤꯛꯅ ꯇꯨꯠꯄꯦꯁ ꯍꯥꯞꯂꯒ ꯕ꯭ꯔꯁ ꯇꯧꯕꯅ ꯃꯌꯥꯒꯤꯗꯃꯛ ꯆꯞ ꯆꯥꯏ ꯍꯥꯏꯅ ꯍꯥꯏꯔꯤ꯫ ꯃꯔꯝꯗꯤ ꯄꯦꯁ ꯌꯥꯝꯅ ꯍꯥꯞꯄ ꯑꯁꯤꯅ ꯑꯩꯈꯣꯏꯒꯤ ꯃꯌꯥꯗ ꯁꯣꯛꯍꯟꯕꯇ ꯅꯠꯇꯅ ꯃꯁꯤꯗ ꯌꯥꯎꯕ ꯀꯦꯃꯤꯀꯦꯜꯁꯤꯡ ꯑꯁꯤꯅ ꯑꯩꯈꯣꯏꯒꯤ ꯍꯛꯆꯥꯡ ꯃꯅꯨꯡꯗ ꯆꯪꯈ꯭ꯔꯕꯒꯤ ꯇꯨꯡꯗ ꯍꯛꯆꯥꯡꯒꯤ ꯑꯁꯣꯏꯕ ꯑꯣꯏꯔꯛꯏ ꯍꯥꯏꯗꯨꯅ ꯍꯥꯏꯔꯤ꯫ ꯅꯝꯕꯔ 2, ꯑꯩꯈꯣꯏꯅ ꯀꯔꯤꯒꯨꯝꯕ ꯗ꯭ꯔꯤꯡꯛ ꯇꯧꯕ ꯃꯇꯝꯗ ꯁꯤꯖꯤꯟꯅꯔꯤꯕ ꯑꯆꯝꯕ ꯂꯤꯛꯂꯥꯒꯤ ꯒ꯭ꯂꯥꯁ ꯑꯁꯤ ꯁꯤꯖꯤꯟꯅꯔꯣꯏꯗꯕꯅꯤ, ꯃꯔꯝꯗꯤ ꯑꯩꯈꯣꯏꯅ ꯑꯁꯤꯒꯨꯝꯂꯕ ꯒ꯭ꯂꯥꯁ ꯑꯁꯤꯗ ꯗ꯭ꯔꯤꯡꯛ ꯇꯧꯕꯗ ꯑꯩꯈꯣꯏꯒꯤ ꯈꯨꯠ ꯑꯃꯗꯤ ꯋꯥꯏꯟ ꯑꯅꯤꯒꯤ ꯃꯔꯛꯇ ꯒ꯭ꯂꯥꯁꯀꯤ ꯃꯇꯦꯡꯅ ꯗꯥꯏꯔꯦꯛ ꯀꯟꯇꯦꯛ ꯑꯣꯏꯍꯜꯂꯤ꯫ ꯑꯩꯈꯣꯏꯒꯤ ꯍꯛꯆꯥꯡꯗꯒꯤ ꯊꯣꯛꯂꯛꯄ ꯍꯤꯠ ꯑꯁꯤꯅ ꯒ꯭ꯂꯥꯁ ꯑꯗꯨꯗ ꯌꯥꯎꯔꯤꯕ ꯗ꯭ꯔꯤꯡꯛꯀꯤ ꯇꯦꯝꯄꯔꯦꯆꯔꯕꯨ ꯆꯦꯟꯖ ꯑꯣꯏꯔꯛꯏ꯫ ꯑꯗꯨꯅ ꯋꯥꯏꯟꯒꯤ ꯇꯦꯝꯄꯔꯦꯆꯔ ꯑꯁꯤ ꯏꯆꯝ ꯆꯝꯅ ꯂꯩꯅꯕꯒꯤꯗꯃꯛ ꯄ꯭ꯔꯤꯊꯤꯕꯤꯒꯤ ꯃꯐꯝ ꯀꯌꯥꯃꯔꯣꯝꯗ ꯋꯥꯏꯟ ꯇꯧꯕ ꯃꯇꯝꯗ ꯋꯥꯏꯟ ꯒ꯭ꯂꯥꯁ ꯁꯤꯖꯤꯟꯅꯔꯛꯂꯤ꯫ ꯑꯗꯨꯅ ꯃꯌꯥꯝꯁꯨ ꯇꯧꯕꯤꯕ ꯌꯥꯎꯔꯕꯗꯤ ꯋꯥꯏꯟ ꯒ꯭ꯂꯥꯁ ꯑꯁꯤ ꯁꯤꯖꯤꯟꯅꯕꯤꯌꯨ꯫ Number 3, wearing earphone. ꯍꯧꯖꯤꯛꯀꯤ ꯃꯇꯝꯗ ꯏꯌꯥꯔꯐꯣꯟ ꯁꯤꯖꯤꯟꯅꯗꯕ ꯃꯣꯕꯥꯏꯜ ꯄꯥꯏꯕ ꯃꯤꯑꯣꯏꯁꯤꯡ ꯂꯩꯔꯝꯃꯔꯣꯏ ꯍꯥꯏꯅꯤꯡꯏ꯫ ꯑꯗꯨꯕꯨ ꯑꯩꯈꯣꯏꯅ ꯏꯌꯥꯔꯐꯣꯟ ꯑꯁꯤ ꯅꯥꯀꯣꯡꯗ ꯍꯥꯞꯄꯒꯤ ꯃꯑꯣꯡ ꯑꯁꯤ ꯂꯥꯜꯂꯤ ꯍꯥꯏꯅ ꯍꯥꯏꯔꯕꯗꯤ ꯃꯌꯥꯝ ꯌꯥꯅꯤꯡꯉꯛꯑꯣꯏ ꯅꯠꯇ꯭ꯔꯥ? ꯑꯗꯨꯕꯨ ꯃꯁꯤ ꯇꯁꯦꯡꯕꯗꯤ ꯂꯥꯜꯂꯤ꯫ ꯇꯁꯦꯡꯕꯗꯤ ꯃꯍꯥꯛꯀꯤ ꯋꯥꯌꯔ ꯑꯁꯤ ꯅꯍꯥꯛꯀꯤ ꯅꯥꯀꯣꯡꯒꯤ ꯃꯅꯤꯡꯂꯣꯝꯗꯒꯤ ꯇꯧꯔꯒ ꯄꯨꯒꯗꯕꯅꯤ꯫ ꯃꯁꯤꯃꯥꯏꯅ ꯇꯧꯔꯕꯇꯗ ꯅꯪꯒꯤ ꯏꯌꯥꯔꯐꯣꯟ ꯑꯗꯨ ꯅꯪꯅ ꯐꯅ ꯆꯠꯂꯕꯁꯨ ꯂꯩꯕꯥꯛꯇ ꯇꯥꯔꯣꯏ꯫ Number 4, number of sense organs. ꯑꯩꯈꯣꯏꯅ ꯑꯉꯥꯡ ꯑꯣꯏꯔꯤꯉꯩꯗꯒꯤ ꯁ꯭ꯀꯨꯜ ꯀꯣꯂꯦꯖꯁꯤꯡꯗꯒꯤ ꯑꯩꯈꯣꯏꯒꯤ ꯍꯛꯆꯥꯡꯗ ꯃꯤꯠ, ꯅꯥꯀꯣꯡ, ꯅꯥꯇꯣꯟ, ꯂꯩ ꯑꯃꯗꯤ ꯁ꯭ꯀꯤꯟ ꯍꯥꯏꯗꯨꯅ ꯁꯦꯟꯁ ꯑꯣꯔꯒꯥꯟ ꯃꯉꯥ ꯄꯥꯜꯂꯤ ꯍꯥꯏꯅ ꯍꯥꯏꯔꯛꯏ꯫ ꯃꯈꯣꯏꯒꯤ ꯃꯇꯦꯡꯅ, ꯍꯥꯏꯔꯤꯕ ꯑꯣꯔꯒꯥꯟꯁꯤꯡ ꯑꯁꯤꯒꯤ ꯃꯇꯦꯡꯅ ꯑꯩꯈꯣꯏꯅ ꯃꯄꯥꯟꯗ ꯇꯧꯕ ꯊꯕꯛꯁꯤꯡ ꯑꯩꯈꯣꯏꯒꯤ ꯕ꯭ꯔꯦꯟꯗ ꯄꯨꯁꯤꯟꯗꯨꯅ ꯕ꯭ꯔꯦꯟꯗ ꯋꯥꯈꯜ ꯈꯜꯍꯜꯂꯤ꯫ ꯍꯥꯏꯔꯤꯕ ꯁꯦꯟꯁ ꯑꯣꯔꯒꯥꯟ ꯃꯉꯥ ꯑꯁꯤꯒꯤ ꯃꯊꯛꯇ ꯑꯇꯩꯁꯨ ꯑꯣꯔꯒꯥꯟ ꯈꯔ, ꯃꯔꯨꯑꯣꯏꯕ ꯑꯣꯔꯒꯥꯟ ꯈꯔ ꯂꯩꯔꯤ ꯍꯥꯏꯗꯨꯅ ꯍꯧꯖꯤꯛꯀꯤ ꯁꯥꯏꯟꯇꯤꯁꯁꯤꯡꯅ ꯍꯥꯏꯅꯔꯛꯂꯤ꯫ ꯁꯥꯏꯟꯇꯤꯁꯁꯤꯡꯒꯤ ꯃꯣꯠ ꯃꯇꯨꯡ ꯏꯟꯅ, ꯍꯛꯆꯥꯡꯗ ꯑꯇꯣꯞꯄ ꯑꯣꯔꯒꯥꯟ 10ꯗꯒꯤ 20ꯃꯨꯛ ꯌꯥꯎꯏ ꯍꯥꯏꯔꯤ꯫ ꯍꯥꯏꯕꯗꯤ ꯃꯔꯨꯑꯣꯏꯕ ꯑꯣꯔꯒꯟ 10ꯗꯒꯤ 20ꯃꯨꯛꯀ ꯌꯥꯎꯔꯤ ꯍꯥꯏꯔꯤ꯫ ꯃꯁꯤꯒꯤ ꯃꯅꯨꯡꯗ ꯈꯧꯔꯥꯡꯕ, ꯂꯥꯝꯕ ꯑꯃꯗꯤ ꯏꯈꯧ ꯂꯥꯡꯕꯅꯆꯤꯡꯕ ꯑꯁꯤ ꯌꯥꯎꯔꯤ ꯍꯥꯏꯅ ꯍꯥꯏꯔꯤ꯫ ꯅꯝꯕꯔ 5, ꯖꯤꯟꯁ ꯇꯣꯏꯅ ꯁꯨꯕ꯫ ꯍꯧꯖꯤꯛꯀꯤ ꯃꯇꯝꯗ ꯖꯤꯟꯁ ꯑꯁꯤ ꯅꯨꯄꯤꯁꯨ ꯅꯨꯄꯥꯁꯨ ꯂꯣꯏꯅ ꯁꯦꯠꯅꯔꯦ꯫ ꯃꯁꯤꯒꯤ ꯃꯔꯨꯑꯣꯏꯕ ꯃꯔꯝꯁꯤꯡꯗꯤ ꯃꯁꯤ ꯁꯦꯠꯂꯕꯒꯤ ꯇꯨꯡꯗ ꯍꯛꯆꯥꯡꯗ ꯁ꯭ꯇꯥꯏꯂꯤꯁ ꯑꯣꯏ ꯑꯃꯗꯤ ꯀꯝꯐꯣꯔꯇꯦꯕꯜ ꯑꯣꯏꯕꯁꯨ ꯐꯥꯎꯔꯛꯏ꯫ ꯀꯅꯥꯒꯨꯝꯕ ꯈꯔ ꯃꯍꯥꯛꯀꯤ ꯖꯤꯟꯁ ꯑꯗꯨ ꯈꯔꯕꯨ ꯃꯣꯠꯂꯛꯂꯕꯗꯤ ꯍꯦꯛꯇ ꯁꯨꯗꯣꯛꯏ꯫ ꯃꯍꯥꯛꯀꯤ ꯃꯁꯤꯒꯤ ꯑꯁꯣꯏꯕ ꯑꯁꯤ ꯍꯟꯖꯤꯟ ꯍꯟꯖꯤꯟ ꯇꯧꯔꯛꯏ꯫ ꯃꯁꯤꯅ ꯃꯔꯝ ꯑꯣꯏꯗꯨꯅ ꯃꯍꯥꯛꯀꯤ ꯖꯤꯟꯁ ꯑꯗꯨ ꯈꯔꯅꯤ ꯂꯩꯔꯕꯒꯤ ꯃꯇꯨꯡꯗ ꯁꯤꯖꯤꯟꯅꯕ ꯌꯥꯔꯛꯇꯦ꯫ ꯃꯁꯤꯒꯤ ꯃꯔꯝꯗꯤ ꯖꯤꯟꯁ ꯑꯁꯤ ꯁꯦꯝꯕꯗ ꯑꯄꯥꯕ ꯐꯦꯕ꯭ꯔꯤꯛ ꯁꯤꯖꯤꯟꯅꯩ꯫ ꯑꯗꯨꯅ ꯑꯩꯈꯣꯏꯅ ꯃꯁꯤ ꯍꯟꯖꯤꯟ ꯍꯟꯖꯤꯟꯅ ꯁꯨꯔꯛꯂꯕꯗꯤ ꯃꯁꯤꯒꯤ ꯐꯦꯕ꯭ꯔꯤꯛ ꯑꯁꯤ ꯀꯣꯛꯊꯔꯛꯏ ꯑꯃꯗꯤ ꯍꯥꯏꯕꯗꯤ ꯃꯁꯤꯒꯤ ꯐꯦꯕ꯭ꯔꯤꯛ ꯑꯁꯤ ꯀꯦꯟꯈꯤ꯫ ꯑꯗꯨꯅ ꯖꯤꯟꯁ ꯑꯗꯨ ꯁꯤꯖꯤꯟꯅꯕ ꯌꯥꯍꯧꯗꯦ꯫ ꯃꯤꯁꯇꯦꯛ ꯅꯝꯕꯔ 6, ꯃꯈꯨꯠ ꯐꯖꯅ ꯍꯥꯝꯕ꯫ ꯀꯣꯔꯣꯅꯥ ꯂꯥꯛꯇ꯭ꯔꯤꯉꯩ ꯃꯃꯥꯡꯗ ꯑꯩꯈꯣꯏꯅ ꯌꯦꯡꯂꯕꯗꯤ ꯑꯌꯥꯝꯕ ꯃꯤꯑꯣꯏꯁꯤꯡ ꯑꯁꯤ ꯃꯍꯥꯛꯀꯤ ꯃꯈꯨꯠ ꯍꯥꯝꯃꯤꯅꯤ ꯍꯥꯏꯗꯨꯅ ꯉꯥꯏꯍꯥꯛ ꯀꯥꯕꯣꯛ ꯀꯥꯕꯣꯛ ꯇꯧꯔꯒ ꯂꯣꯏꯁꯤꯜꯂꯤ꯫ ꯀꯣꯔꯣꯅꯥꯒꯤ ꯃꯃꯥꯡꯗ ꯄ꯭ꯔꯤꯊꯤꯕꯤꯒꯤ ꯃꯤꯑꯣꯏ 50% ꯈꯛꯇ ꯅꯣꯡꯃꯗ 10ꯔꯛ ꯃꯈꯨꯠ ꯍꯥꯝꯃꯤ ꯑꯃꯗꯤ 20 ꯁꯦꯀꯦꯟꯗꯒꯤ ꯍꯦꯟꯅ ꯀꯨꯏꯅ ꯃꯈꯨꯠ ꯍꯥꯝꯕ ꯃꯤꯑꯣꯏꯁꯤꯡ ꯑꯁꯤ ꯖꯁ 5% ꯈꯛꯇꯅꯤ꯫ ꯑꯗꯨꯕꯨ ꯍꯧꯖꯤꯛꯁꯨ ꯃꯈꯨꯠ ꯐꯖꯅ ꯍꯥꯝꯕꯒꯤ ꯆꯥꯡ ꯑꯁꯤ ꯌꯥꯝꯅ ꯂꯤꯛꯏ꯫ ꯀꯔꯤꯒꯨꯝꯕ ꯅꯪꯒꯤ ꯅꯈꯨꯠꯇꯒꯤ ꯃꯍꯤꯛ ꯑꯗꯨ ꯀꯣꯛꯍꯟꯅꯤꯡꯕ ꯇꯥꯔꯕꯗꯤ ꯅꯪ 20 ꯁꯦꯀꯦꯟꯃꯨꯛ ꯁꯥꯄꯣꯟꯅ ꯅꯈꯨꯠ ꯑꯗꯨ ꯐꯖꯅ ꯅꯣꯏꯗꯨꯅ ꯍꯥꯝꯒꯗꯕꯅꯤ꯫ ꯃꯤꯁꯇꯦꯛ ꯅꯝꯕꯔ 7, ꯌꯥꯝꯅ ꯏꯔꯨꯖꯕ꯫ ꯂꯨꯖꯔꯤꯉꯩꯒꯤ ꯅꯨꯡꯉꯥꯏꯖꯕ ꯃꯤꯑꯣꯏꯁꯤꯡ ꯂꯩꯇꯕ ꯅꯠꯇꯦ꯫ ꯏꯔꯨꯖꯕ ꯈꯨꯗꯤꯡꯒꯤ ꯁꯥꯄꯣꯟ ꯁꯤꯖꯤꯟꯅꯕ ꯑꯁꯤꯅ ꯏꯁꯥꯗꯒꯤ ꯑꯃꯣꯠꯄꯁꯤꯡ ꯂꯧꯊꯣꯛꯈꯤꯕꯇ ꯅꯠꯇꯅ ꯏꯁꯥꯗ ꯀꯥꯟꯅꯍꯧꯕ ꯕꯦꯛꯇꯦꯔꯤꯌꯥ ꯀꯌꯥ ꯑꯃꯁꯨ ꯂꯧꯊꯣꯛꯈꯤ꯫ 2014ꯒꯤ Journal of Allergy and Clinical Immunologyꯒꯤ ꯔꯤꯁꯔꯆ ꯑꯃꯒꯤ ꯃꯇꯨꯡ ꯏꯟꯅ ꯑꯁꯨꯝꯅ ꯌꯥꯝꯅ ꯇꯧꯁꯤꯜꯂꯛꯂꯕꯗꯤ ꯅꯪꯒꯤ ꯍꯛꯆꯥꯡꯒꯤ ꯁ꯭ꯀꯤꯟ ꯑꯗꯨꯗ ꯑꯦꯛꯖꯤꯃꯥ ꯍꯥꯏꯕ ꯑꯅꯥꯕ ꯑꯁꯤ ꯑꯣꯏꯔꯛꯄ ꯌꯥꯏ꯫